ꯑꯥꯀꯥꯁꯕꯥꯅꯤ ꯏꯝꯐꯥꯜ, ꯑꯥꯔ.ꯀꯦ. ꯒꯣꯔꯥꯅꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯑꯁꯥꯝ ꯔꯥꯏꯐꯜꯁꯅ ꯍꯥꯏꯔꯤ, ꯆꯥꯟꯗꯦꯜ ꯖꯤꯂꯥꯒꯤ ꯅ꯭ꯌꯨ ꯁꯣꯝꯇꯥꯜꯗ ꯅꯣꯡꯃꯩ ꯀꯥꯞꯅꯕꯒꯤ ꯊꯧꯗꯣꯛꯇ ꯁꯤꯈꯤꯕ ꯃꯤꯂꯤꯇꯦꯟꯠꯁꯤꯡ ꯀ꯭ꯔꯣꯁ ꯕꯣꯔꯗꯔ ꯏꯟꯁꯔꯖꯦꯟꯁꯤꯒꯤ ꯊꯕꯛꯁꯤꯡꯗ ꯆꯦꯟꯅꯕꯁꯤꯡꯅꯤ, ꯃꯁꯛ ꯃꯃꯤꯡ ꯈꯪꯅꯕ ꯍꯣꯠꯅꯔꯤ꯫ ꯃꯅꯤꯄꯨꯔ ꯁ꯭ꯇꯦꯠ ꯀꯃꯤꯁꯟ ꯐꯣꯔ ꯋꯤꯃꯦꯟꯒꯤ ꯆꯦꯌꯔꯄꯔꯁꯟꯅ ꯍꯥꯏꯔꯤ, ꯅꯨꯄꯤꯁꯤꯡꯗ ꯁꯪꯕꯤꯙꯥꯟꯅ ꯄꯤꯔꯤꯕ ꯍꯛꯁꯤꯡ ꯑꯗꯨ ꯅꯤꯡꯊꯤꯅ ꯈꯪꯕꯒꯤ ꯇꯉꯥꯏꯐꯗꯕ ꯂꯩ꯫ ꯑꯣꯄꯔꯦꯁꯟ ꯑꯚ꯭ꯌꯥꯁꯀꯤ ꯃꯈꯥꯗ ꯇꯣꯉꯥꯟ ꯇꯣꯉꯥꯟꯕ ꯖꯤꯂꯥꯁꯤꯡꯗ ꯁꯤꯚꯤꯜ ꯗꯤꯐꯦꯟꯁ ꯃꯣꯛ ꯗ꯭ꯔꯤꯜ ꯄꯥꯡꯊꯣꯛꯅꯔꯤ꯫ ꯏꯟꯇꯔꯅꯦꯁꯅꯦꯜ ꯃꯣꯅꯤꯇꯔꯤ ꯐꯟꯗꯅ ꯄꯥꯀꯤꯁꯇꯥꯟꯗ ꯁꯦꯜ ꯊꯥꯗꯕꯗ ꯃꯨꯟꯅ ꯋꯥꯈꯜ ꯈꯟꯊꯕꯤꯅꯕ ꯚꯥꯔꯠꯅ ꯍꯥꯏꯔꯤ ꯑꯃꯁꯨꯡ ꯄꯥꯀꯤꯁꯇꯥꯟꯅ ꯁꯧꯒꯠꯇꯨꯅ ꯆꯠꯊꯔꯤꯕ ꯇꯦꯔꯣꯔꯤꯖꯝꯒꯤ ꯊꯕꯛꯁꯤꯡ ꯃꯥꯂꯦꯝꯒꯤ ꯃꯤꯌꯥꯝꯗ ꯈꯪꯍꯟꯅꯕ ꯔꯥꯁꯇ꯭ꯔꯤꯌꯥ ꯗꯜꯒꯤ ꯃꯤꯍꯨꯠꯁꯤꯡ ꯀꯥꯡꯕꯨ ꯑꯃꯅ ꯇꯣꯉꯥꯟ ꯇꯣꯉꯥꯟꯕ ꯂꯩꯕꯥꯛꯁꯤꯡꯗ ꯆꯠꯀꯗꯧꯔꯤ꯫ ꯚꯥꯔꯠ ꯃ꯭ꯌꯥꯟꯃꯥꯔ ꯉꯝꯈꯩꯒꯤ ꯆꯥꯟꯗꯦꯜ ꯖꯤꯂꯥꯒꯤ ꯅ꯭ꯌꯨ ꯁꯣꯝꯇꯥꯜꯗ ꯅꯣꯡꯃꯩ ꯀꯥꯞꯅꯕꯒꯤ ꯊꯧꯗꯣꯛꯇ ꯁꯤꯈꯤꯕ ꯃꯤꯂꯤꯇꯦꯟꯠ 10 ꯑꯗꯨ ꯉꯝꯈꯩ ꯂꯥꯟꯅ ꯈꯨꯠꯂꯥꯏ ꯄꯥꯏꯗꯨꯅ ꯂꯩꯕꯥꯛꯀꯤ ꯃꯥꯌꯣꯛꯇ ꯂꯥꯜ ꯍꯧꯕꯒꯤ ꯊꯕꯛꯁꯤꯡꯗ ꯆꯦꯟꯅꯕꯁꯤꯡꯅꯤ, ꯃꯈꯣꯏꯒꯤ ꯃꯁꯛ ꯃꯃꯤꯡ ꯍꯧꯖꯤꯛ ꯐꯥꯎꯕ ꯈꯪꯕ ꯉꯝꯗ꯭ꯔꯤ꯫ ꯑꯁꯥꯝ ꯔꯥꯏꯐꯜꯁꯀꯤ ꯄꯤ.ꯑꯥꯔ.ꯑꯣꯅ ꯊꯣꯛꯄ ꯆꯦꯔꯣꯜ ꯑꯃꯗ ꯍꯥꯏ, ꯍꯧꯈꯤꯕ ꯌꯨꯝꯁꯀꯩꯁ ꯅꯨꯃꯤꯠꯇ ꯑꯁꯥꯝ ꯔꯥꯏꯐꯜꯁꯀꯤ ꯀꯥꯡꯕꯨ ꯑꯃꯅ ꯉꯝꯈꯩ ꯄꯔꯤꯡ ꯑꯁꯤꯗ ꯄꯦꯇ꯭ꯔꯣꯂꯤꯡ ꯆꯠꯂꯤꯉꯩꯗ ꯍꯥꯏꯔꯤꯕ ꯃꯤꯂꯤꯇꯦꯟꯠꯁꯤꯡ ꯑꯁꯤꯅ ꯅꯣꯡꯃꯩ ꯀꯥꯞꯁꯤꯜꯂꯛꯈꯤꯕꯅꯤ꯫ ꯃꯗꯨꯗ ꯑꯁꯥꯝ ꯔꯥꯏꯐꯜꯁꯅ ꯍꯟꯗꯨꯅ ꯅꯣꯡꯃꯩ ꯀꯥꯞꯄꯗ ꯃꯤꯂꯤꯇꯦꯟꯠ 10 ꯑꯗꯨ ꯁꯤꯈꯤꯕꯅꯤ꯫ ꯃꯈꯣꯏꯗꯒꯤ AK-47 rifle ꯇꯔꯦꯠ, RPG launcher ꯑꯃ, M4 rifle ꯑꯃ, ꯁꯤꯡꯒꯜ ꯕꯦꯔꯦꯜ ꯕ꯭ꯔꯤꯆ ꯂꯣꯗꯤꯡ ꯔꯥꯏꯐꯜ ꯃꯔꯤ, ꯅꯣꯡꯃꯩ ꯃꯔꯨ ꯑꯃꯗꯤ ꯑꯇꯩ ꯄꯣꯠꯂꯝ ꯀꯌꯥ ꯐꯪꯈꯤ꯫ ꯆꯦꯔꯣꯜ ꯑꯁꯤꯅ ꯃꯈꯥ ꯇꯥꯅ ꯍꯥꯏ, ꯍꯧꯖꯤꯛ ꯉꯝꯈꯩ ꯄꯔꯤꯡ ꯑꯁꯤꯗ ꯆꯦꯛꯁꯤꯜ ꯊꯧꯔꯥꯡ ꯍꯦꯟꯅ ꯀꯟꯈꯠꯂꯦ꯫ ꯃꯐꯝ ꯑꯁꯤꯗ ꯇꯪꯗꯨ ꯂꯩꯇꯥꯕ ꯑꯃꯗꯤ ꯁꯥꯟꯇꯤ ꯄꯨꯔꯛꯅꯕ ꯁꯤꯚꯤꯜ ꯑꯦꯗꯃꯤꯅꯤꯁꯇ꯭ꯔꯦꯁꯟ ꯑꯃꯗꯤ ꯏꯟꯇꯦꯂꯤꯖꯦꯟꯁ ꯑꯦꯖꯦꯟꯁꯤꯁꯤꯡꯒ ꯅꯤꯡꯊꯤꯅ ꯄꯥꯎ ꯐꯥꯎꯅꯗꯨꯅ ꯊꯕꯛ ꯂꯧꯈꯠꯂꯤ꯫ ꯅꯣꯔꯊ ꯏꯁ꯭ꯠ ꯀꯥꯎꯟꯁꯤꯜ, ꯑꯦꯟ.ꯏ.ꯁꯤꯅ North East Special Infrastructure Development Scheme, ꯅꯦꯁꯤꯗꯁꯀꯤ ꯃꯈꯥꯗ ꯁꯦꯅꯥꯄꯇꯤ ꯖꯤꯂꯥꯒꯤ ꯇꯗꯨꯕꯤꯗꯒꯤ ꯆꯋꯥꯏꯅꯥꯃꯩ ꯑꯃꯁꯨꯡ ꯃꯀꯨꯗꯣꯡ ꯐꯥꯎꯅꯕ ꯂꯝꯕꯤ ꯑꯃꯗꯤ ꯕꯤꯁꯅꯨꯄꯨꯔ ꯖꯤꯂꯥꯒꯤ ꯃꯣꯏꯔꯥꯡ ꯁꯦꯟꯗ꯭ꯔꯥ ꯔꯣꯗ ꯁꯦꯝꯒꯠ ꯁꯥꯒꯠꯅꯕ ꯍꯧꯖꯤꯛ ꯐꯥꯎꯕꯗ ꯂꯨꯄꯥ ꯀꯣꯇꯤ 10 ꯂꯥꯈ 57 ꯍꯦꯟꯕꯒꯤ ꯁꯦꯟꯐꯝ ꯊꯥꯗꯈ꯭ꯔꯦ ꯍꯥꯏꯔꯤ꯫ ꯗꯤ.ꯑꯥꯏ.ꯄꯤ.ꯑꯥꯔꯅ ꯊꯣꯛꯄ ꯆꯦꯔꯣꯜ ꯑꯃꯅ ꯍꯥꯏ, ꯑꯦ.ꯗꯤ.ꯁꯤ ꯁꯦꯅꯥꯄꯇꯤ ꯗꯤꯁꯇ꯭ꯔꯤꯛꯇ ꯍꯧꯖꯤꯛ ꯄꯥꯏꯈꯠꯂꯤꯕ Skill cum Rural Entrepreneurship Development Sector ꯄ꯭ꯔꯣꯖꯦꯛꯀꯤꯗꯃꯛ ꯂꯨꯄꯥ ꯂꯥꯈ 69 ꯍꯦꯟꯕꯒꯤ ꯁꯦꯟꯐꯝꯁꯨ ꯊꯥꯗꯈ꯭ꯔꯦ꯫ ꯆꯦꯔꯣꯜ ꯑꯗꯨꯅ ꯃꯈꯥ ꯇꯥꯅ ꯍꯥꯏ, ꯑꯦꯟ.ꯏ.ꯁꯤꯒꯤ ꯃꯈꯥꯗ ꯂꯨꯄꯥ ꯀꯣꯇꯤ 7 ꯂꯣꯝ ꯍꯦꯟꯕꯒꯤ ꯁꯦꯟꯐꯝꯗ ꯁꯦꯝꯒꯠꯈꯤꯕ ꯌꯥꯏꯔꯤꯄꯣꯛ ꯕꯖꯥꯔꯗꯒꯤ ꯆꯔꯥꯡꯄꯥꯠ ꯐꯥꯎꯕꯒꯤ ꯂꯝꯕꯤ ꯁꯦꯝꯕꯒꯤ ꯊꯕꯛꯁꯨ ꯆꯍꯤꯁꯤꯒꯤ ꯑꯦꯄ꯭ꯔꯤꯜ ꯊꯥꯗ ꯃꯥꯏ ꯄꯥꯛꯅ ꯂꯣꯏꯁꯤꯟꯈ꯭ꯔꯦ꯫ ꯑꯃꯔꯣꯝꯗ, ꯏꯟꯗꯤꯌꯟ ꯇꯦꯂꯤꯀꯝꯃ꯭ꯌꯨꯅꯤꯀꯦꯁꯟ ꯁꯥꯔꯚꯤꯁꯀꯤ ꯁꯦꯅꯤꯌꯔ ꯑꯣꯐꯤꯁꯥꯔ ꯁꯇꯤꯟꯗꯔ ꯀꯨꯃꯥꯔ ꯚꯜꯂꯥꯅ NECꯒꯤ ꯑꯅꯧꯕ ꯁꯦꯀ꯭ꯔꯦꯇꯔꯤ ꯑꯣꯏꯔꯦ ꯍꯥꯏꯔꯤ꯫ Women Sexual Reproductive Health and Rights ꯍꯥꯏꯕꯁꯤꯒꯤ ꯃꯇꯥꯡꯗ ꯅꯣꯡꯃꯒꯤ ꯑꯣꯏꯕ ꯃꯤꯌꯥꯝ ꯄꯨꯟꯅ ꯈꯪꯃꯤꯟꯅꯕꯒꯤ ꯊꯧꯔꯝ ꯑꯃ ꯉꯁꯤ ꯆꯨꯔꯥꯆꯥꯟꯄꯨꯔ ꯖꯤꯂꯥꯒꯤ ꯖꯩꯀꯨ ꯂꯨꯋꯥꯡ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯋꯥ ꯉꯥꯡꯂꯗꯨꯅ ꯃꯅꯤꯄꯨꯔ ꯁ꯭ꯇꯦꯠ ꯀꯃꯤꯁꯟ ꯐꯣꯔ ꯋꯤꯃꯦꯟꯒꯤ ꯆꯦꯌꯔꯄꯥꯔꯁꯟ ꯊꯨꯝꯂꯤ ꯇꯦꯛꯅꯤꯡꯐꯝ ꯃꯣꯟꯁꯥꯡꯅ ꯍꯥꯏ, ꯅꯨꯄꯤꯁꯤꯡꯅ ꯁꯪꯕꯤꯙꯥꯟꯅ ꯄꯤꯔꯤꯕ ꯃꯈꯣꯏ ꯍꯛꯁꯤꯡ ꯑꯗꯨ ꯅꯤꯡꯊꯤꯅ ꯈꯪꯕꯒꯤ ꯇꯉꯥꯏ ꯐꯗꯕ ꯂꯩ꯫ ꯁꯔꯀꯥꯔꯅ ꯅꯨꯄꯤꯁꯤꯡꯒꯤ ꯌꯥꯏꯐ ꯊꯧꯔꯥꯡ ꯀꯌꯥ ꯄꯥꯏꯈꯠꯂꯤ꯫ ꯅꯨꯄꯤꯁꯤꯡꯅ ꯃꯈꯣꯏꯒꯤ ꯐꯪꯐꯝ ꯊꯣꯛꯄ ꯍꯛꯁꯤꯡ ꯐꯪꯅꯕ ꯍꯣꯠꯅꯕꯗ ꯈꯨꯗꯣꯡꯆꯥꯗꯕ ꯀꯌꯥ ꯃꯥꯌꯣꯛꯅꯔꯛꯄ ꯃꯇꯝꯗ ꯃꯅꯤꯄꯨꯔ ꯁ꯭ꯇꯦꯠ ꯀꯃꯤꯁꯟ ꯐꯣꯔ ꯋꯤꯃꯦꯟꯁꯀꯤ ꯍꯦꯜꯞꯂꯥꯏꯟ, ꯋꯥꯟ ꯁ꯭ꯇꯣꯞ ꯁꯦꯟꯇꯔ ꯑꯃꯗꯤ ꯁꯛꯇꯤ ꯁꯥꯗꯦꯟꯅꯆꯤꯡꯕꯒꯤ ꯃꯇꯦꯡ ꯂꯧꯕ ꯌꯥꯏ꯫ ꯃꯍꯥꯛꯅ ꯍꯥꯏ, ꯅꯨꯄꯤꯁꯤꯡꯅ ꯃꯈꯣꯏꯒꯤ ꯍꯛꯁꯦꯜ ꯑꯁꯤ ꯅꯤꯡꯊꯤꯅ ꯊꯝꯅꯕ ꯍꯣꯠꯅꯕꯒꯤ ꯇꯉꯥꯏ ꯐꯗꯕꯁꯨ ꯂꯩ꯫ ꯃꯍꯥꯛꯅ ꯍꯥꯏ꯫ ꯏꯁꯥꯁꯦ ꯐꯒꯠꯍꯟꯁꯦ꯫ ꯑꯗꯨꯔꯒꯗꯤ ꯃꯇꯝ ꯀꯨꯏꯅ ꯅꯆꯥꯒ ꯅꯪꯒꯤ ꯃꯄꯨꯔꯣꯏꯕꯒ ꯃꯇꯝ ꯀꯨꯏꯅ ꯍꯤꯡꯕ ꯉꯝꯒꯅꯦꯕ꯫ ꯏꯆꯥꯒꯤ ꯉꯥꯛꯇ, ꯏꯄꯨꯔꯣꯏꯕꯒꯤ ꯉꯥꯛꯇ ꯈꯟꯕ ꯃꯇꯝꯗ ꯅꯁꯥꯗꯨ ꯁꯣꯟꯊꯒꯅꯤ, ꯑꯅꯥꯕ ꯂꯥꯏꯅꯥ ꯃꯌꯥꯝ ꯂꯥꯛꯀꯅꯤ꯫ ꯑꯗꯨꯅ ꯑꯩꯈꯣꯏꯒꯤ ꯋꯨꯃꯦꯟ ꯑꯦꯝꯄꯥꯋꯔꯃꯦꯟ ꯍꯥꯏꯕꯁꯦ ꯌꯥꯝ ꯃꯈꯜ ꯃꯈꯜ ꯁꯨꯅ ꯂꯩꯌꯦ꯫ ꯂꯥꯏꯔꯤꯛ ꯂꯥꯏꯁꯨꯁꯨ ꯍꯩꯒꯗꯕꯅꯤ, ꯏꯀꯣꯅꯣꯃꯤꯀꯦꯜꯂꯤ ꯄꯩꯁꯥꯁꯨ ꯑꯩꯈꯣꯏ ꯈꯨꯠꯇ ꯂꯩꯕ, ꯏꯀꯣꯅꯣꯃꯤꯀꯦꯜꯂꯤ ꯏꯝꯄꯥꯋꯔ ꯑꯣꯏꯒꯗꯕꯅꯤ꯫ ꯑꯗꯨꯒꯤ ꯃꯔꯛꯇꯁꯨ ꯁꯤꯒꯨꯝꯕ ꯅꯣꯂꯦꯖꯁꯤꯁꯨ ꯃꯌꯥꯝ ꯈꯪꯒꯗꯕꯅꯤ꯫ ꯅꯨꯄꯤ ꯑꯩꯅ ꯑꯩꯒꯤ ꯔꯥꯏꯠꯇꯨ ꯈꯪꯗ꯭ꯔꯒꯗꯤ ꯑꯩꯉꯣꯟꯗ ꯄ꯭ꯔꯣꯕ꯭ꯂꯦꯝ ꯂꯥꯛꯑꯒꯗꯤ ꯀꯅꯥꯉꯣꯟꯗ ꯍꯥꯏꯒꯅꯤ? ꯊꯧꯔꯝ ꯑꯗꯨ ꯃꯅꯤꯄꯨꯔ ꯁ꯭ꯇꯦꯠ ꯀꯃꯤꯁꯟ ꯐꯣꯔ ꯋꯤꯃꯦꯟ ꯑꯃꯁꯨꯡ ꯔꯣꯡꯃꯩ ꯅꯥꯒꯥ ꯂꯨꯞ-ꯐꯥ ꯃꯅꯤꯄꯨꯔ ꯑꯅꯤꯅ ꯄꯨꯟꯅ ꯁꯤꯟꯗꯨꯅ ꯄꯥꯡꯊꯣꯛꯄꯅꯤ꯫ ꯔꯤꯝꯁꯀꯤ ꯗꯤꯔꯦꯛꯇꯔ ꯄ꯭ꯔꯣꯐꯦꯁꯔ G Sunil Kumar ꯁꯔꯃꯅ ꯑꯋꯥꯡ ꯅꯣꯡꯄꯣꯛ ꯂꯝꯗꯝ ꯑꯍꯥꯟꯕ ꯑꯣꯏꯅ ꯔꯤꯝꯁ ꯗꯦꯟꯇꯦꯜ ꯀꯣꯂꯦꯖꯇ ꯀꯣꯟ ꯕꯤꯝ ꯀꯝꯄ꯭ꯌꯨꯇꯦꯗ ꯇꯣꯃꯣꯒ꯭ꯔꯥꯐꯤ, CBCTꯒꯤ ꯌꯨꯅꯤꯠ ꯑꯃ ꯉꯁꯤ ꯍꯥꯡꯗꯣꯛꯈ꯭ꯔꯦ꯫ ꯑꯅꯧꯕ CBCT unit ꯑꯁꯤꯅ ꯌꯥꯒ ꯃꯔꯤ ꯂꯩꯅꯕ ꯂꯥꯏꯅꯥꯁꯤꯡ ꯈꯪꯗꯣꯛꯄ ꯑꯃꯗꯤ ꯂꯥꯌꯦꯡꯕꯒꯤ ꯃꯇꯥꯡꯗ ꯆꯥꯎꯅ ꯃꯇꯦꯡ ꯑꯣꯏꯔꯒꯅꯤ ꯍꯥꯏꯔꯤ꯫ ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯃꯅꯨꯡꯗ ꯌꯨꯝꯊꯣꯡ ꯈꯨꯗꯤꯡꯗ ꯆꯠꯇꯨꯅ ꯑꯃꯣꯠ ꯑꯀꯥꯏꯁꯤꯡ ꯈꯣꯝꯒꯠꯄꯗ ꯁꯤꯖꯤꯟꯅꯒꯗꯕ KMC D2D waste collection ꯀꯧꯕ ꯃꯣꯕꯥꯏꯜ ꯑꯦꯞ ꯑꯃ ꯉꯁꯤ ꯀꯥꯎꯟꯁꯤꯜ ꯑꯁꯤꯒꯤ ꯀꯟꯐꯔꯦꯟꯁ ꯍꯣꯜꯗ ꯍꯧꯗꯣꯛꯈ꯭ꯔꯦ꯫ ꯊꯧꯔꯝ ꯑꯗꯨꯗ ꯀꯥꯎꯟꯁꯤꯜ ꯑꯁꯤꯒꯤ ꯀꯤꯌꯔ ꯇꯦꯀꯔ ꯆꯦꯌꯔꯄꯥꯔꯁꯟ ꯅꯥꯎꯔꯦꯝ ꯁꯟꯖꯤꯕ ꯀꯨꯃꯥꯔ, senior chief executive officer L Romesh ꯑꯃꯗꯤ ꯑꯦꯛꯖꯤꯀ꯭ꯌꯨꯇꯤꯚ ꯏꯟꯖꯤꯅꯤꯌꯔ ꯅꯥꯎꯔꯦꯝ ꯔꯥꯝꯆꯟꯗ꯭ꯔꯅꯆꯤꯡꯕ ꯃꯤꯑꯣꯏ ꯀꯌꯥ ꯁꯔꯨꯛ ꯌꯥꯈꯤ꯫ ꯃꯥꯏ ꯋꯦꯁ ꯃꯥꯏ ꯔꯦꯁꯄꯣꯟꯁꯤꯕꯤꯂꯤꯇꯤ ꯍꯥꯏꯕ ꯍꯤꯔꯝꯗ ꯅꯣꯡꯃꯒꯤ ꯑꯣꯏꯕ ꯃꯤꯌꯥꯝ ꯄꯨꯟꯅ ꯈꯪꯃꯤꯟꯅꯕꯒꯤ ꯊꯧꯔꯝ ꯑꯃ ꯉꯁꯤ ꯋꯥꯏꯈꯣꯝ ꯃꯅꯤ ꯒꯔꯜꯁ ꯀꯣꯂꯦꯖ ꯊꯧꯕꯥꯜꯗ ꯄꯥꯡꯊꯣꯛꯈ꯭ꯔꯦ꯫ ꯔꯥꯖ꯭ꯌ ꯁꯔꯀꯥꯔꯒꯤ ꯃꯍꯨꯠ ꯕꯤꯚꯥꯒ ꯑꯃꯁꯨꯡ ꯋꯥꯏꯈꯣꯝ ꯃꯅꯤ ꯒꯔꯜꯁ ꯀꯣꯂꯦꯖ ꯑꯅꯤꯅ ꯄꯨꯟꯅ ꯁꯤꯟꯕ ꯊꯧꯔꯝ ꯑꯗꯨꯗ ꯃꯍꯨꯠ ꯕꯤꯚꯥꯒꯀꯤ ꯗꯤꯔꯦꯛꯇꯔ ꯉꯥꯉꯣꯝ ꯎꯇꯝ ꯁꯤꯡꯅ ꯑꯊꯣꯏꯕ ꯃꯤꯊꯨꯡꯂꯦꯟ ꯑꯣꯏꯈꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯁꯦꯅꯥꯄꯇꯤ ꯗꯤꯁꯇ꯭ꯔꯤꯛ ꯑꯦꯗꯃꯤꯅꯤꯁꯇ꯭ꯔꯦꯁꯟꯅ ꯁꯤꯟꯗꯨꯅ ꯑꯣꯄꯔꯦꯁꯟ ꯑꯚ꯭ꯌꯥꯁꯀꯤ ꯃꯈꯥꯗ ꯁꯤꯚꯤꯜ ꯗꯤꯐꯦꯟꯁ ꯃꯣꯛ ꯗ꯭ꯔꯤꯜ ꯑꯃ ꯉꯁꯤ ꯁꯦꯅꯥꯄꯇꯤ ꯖꯤꯂꯥꯒꯤ ꯅ꯭ꯌꯨ ꯁꯦꯀ꯭ꯔꯦꯇꯔꯤꯌꯦꯠ ꯀꯣꯝꯄ꯭ꯂꯦꯛꯁꯇ ꯄꯥꯡꯊꯣꯛꯈ꯭ꯔꯦ꯫ ꯃꯗꯨꯗ ꯖꯤꯂꯥ ꯑꯁꯤꯒꯤ ꯗꯦꯄꯨꯇꯤ ꯀꯃꯤꯁꯅꯔ ꯃꯥꯃꯣꯅꯤ ꯗꯣꯂꯤ, SP Dharmendra ꯀꯨꯃꯥꯔꯅꯆꯤꯡꯕ ꯌꯥꯎꯅ ꯑꯣꯐꯤꯁꯤꯌꯦꯜ ꯀꯌꯥ ꯁꯔꯨꯛ ꯌꯥꯈꯤ꯫ ꯃꯣꯛ ꯗ꯭ꯔꯤꯜ ꯑꯗꯨꯗ ꯖꯤꯂꯥ ꯑꯁꯤꯗ ꯂꯩꯕ CRPF, Assam Rifles, Medical Department, MSPDCL, SDOꯒꯤ ꯁ꯭ꯇꯥꯐꯁꯤꯡ, Indian Red Cross Society ꯑꯃꯗꯤ ꯇꯣꯉꯥꯟ ꯇꯣꯉꯥꯟꯕ ꯁ꯭ꯀꯨꯜ ꯑꯃꯗꯤ ꯀꯣꯂꯦꯖꯁꯤꯡꯒꯤ ꯃꯍꯩꯔꯣꯏ ꯌꯥꯎꯅ ꯃꯤꯑꯣꯏ 500ꯔꯣꯝꯅ ꯁꯔꯨꯛ ꯌꯥꯈꯤ꯫ ꯀꯥꯝꯖꯣꯡ ꯗꯤꯁꯇ꯭ꯔꯤꯛ ꯑꯦꯗꯃꯤꯅꯤꯁꯇ꯭ꯔꯦꯁꯟꯅ ꯁꯤꯟꯗꯨꯅ ꯁꯤꯚꯤꯜ ꯗꯤꯐꯦꯟꯁ ꯃꯣꯛ ꯗ꯭ꯔꯤꯜ ꯉꯁꯤ ꯀꯥꯝꯖꯣꯡ ꯍꯥꯌꯔ ꯁꯦꯀꯦꯟꯗꯔꯤ ꯁ꯭ꯀꯨꯜꯗ ꯄꯥꯡꯊꯣꯛꯈ꯭ꯔꯦ꯫ ꯃꯗꯨꯗ ꯗꯦꯄꯨꯇꯤ ꯀꯃꯤꯁꯅꯔ ꯔꯪꯅꯥꯃꯩ ꯔꯪꯄꯤꯇꯔ, SP ꯅꯤꯡꯁꯦꯝ ꯕꯥꯁꯨꯝ, 8ꯁꯨꯕ ꯑꯁꯥꯝ ꯔꯥꯏꯐꯜꯁꯀꯤ CO Sumit ꯑꯆꯥꯔꯌꯅꯆꯤꯡꯕ ꯃꯔꯨꯑꯣꯏꯕ ꯑꯣꯐꯤꯁꯤꯌꯦꯜ ꯀꯌꯥ ꯁꯔꯨꯛ ꯌꯥꯈꯤ꯫ ꯖꯤꯔꯤꯕꯥꯝꯗꯁꯨ ꯗꯤꯁꯇ꯭ꯔꯤꯛ ꯑꯦꯗꯃꯤꯅꯤꯁꯇ꯭ꯔꯦꯁꯟꯅ ꯁꯤꯟꯗꯨꯅ ꯁꯤꯚꯤꯜ ꯗꯤꯐꯦꯟꯁ ꯃꯣꯛ ꯗ꯭ꯔꯤꯜ ꯉꯁꯤ ꯖꯤꯔꯤꯕꯥꯝ ꯍꯥꯌꯔ ꯁꯦꯀꯦꯟꯗꯔꯤ ꯁ꯭ꯀꯨꯜ ꯒ꯭ꯔꯥꯎꯟꯗ ꯄꯥꯡꯊꯣꯛꯈ꯭ꯔꯦ꯫ ꯊꯧꯔꯝ ꯑꯗꯨꯗ ꯖꯤꯂꯥ ꯑꯁꯤꯒꯤ ꯗꯦꯄꯨꯇꯤ ꯀꯃꯤꯁꯅꯔ ꯀ꯭ꯔꯤꯁꯅ ꯀꯨꯃꯥꯔ, SP ꯁꯦꯈ ꯃꯣꯍꯝꯃꯗ ꯖꯦꯕ ꯖꯀꯤꯔꯅꯆꯤꯡꯕ ꯑꯣꯐꯤꯁꯤꯌꯦꯜ ꯀꯌꯥ ꯁꯔꯨꯛ ꯌꯥꯈꯤ꯫ ꯗꯤꯁꯇ꯭ꯔꯤꯛ ꯑꯦꯗꯃꯤꯅꯤꯁꯇ꯭ꯔꯦꯁꯟ ꯀꯛꯆꯤꯡꯅ ꯁꯤꯟꯗꯨꯅ ꯊꯥ ꯑꯁꯤ 19ꯗ ꯄꯥꯡꯊꯣꯛꯀꯗꯕ ꯁꯤꯚꯤꯜ ꯗꯤꯐꯦꯟꯁ ꯃꯣꯛ ꯗ꯭ꯔꯤꯜꯒ ꯃꯔꯤ ꯂꯩꯅꯅ ꯖꯤꯂꯥ ꯊꯥꯛꯀꯤ ꯑꯣꯏꯕ ꯀꯣꯑꯣꯔꯗꯤꯅꯦꯁꯟ ꯃꯤꯇꯤꯡ ꯑꯃ ꯉꯁꯤ ꯖꯤꯂꯥ ꯑꯗꯨꯒꯤ ꯗꯦꯄꯨꯇꯤ ꯀꯃꯤꯁꯅꯔ ꯔꯣꯍꯤꯠ ꯑꯥꯅꯟꯗꯅ ꯁꯚꯥꯄꯇꯤ ꯑꯣꯏꯗꯨꯅ ꯄꯥꯡꯊꯣꯛꯈ꯭ꯔꯦ꯫ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜꯅ ꯁꯤꯟꯗꯨꯅ ꯑꯣꯄꯔꯦꯁꯟ ꯑꯚ꯭ꯌꯥꯁꯀꯤ ꯃꯈꯥꯗ ꯁꯤꯚꯤꯜ ꯗꯤꯐꯦꯟꯁ ꯃꯣꯛ ꯗ꯭ꯔꯤꯜ ꯑꯃ ꯍꯌꯦꯡ ꯊꯧꯕꯥꯜꯗ ꯂꯩꯕ ꯆꯥꯎꯌꯥꯏꯃ ꯍꯥꯌꯔ ꯁꯦꯀꯦꯟꯗꯔꯤ ꯁ꯭ꯀꯨꯜ ꯒ꯭ꯔꯥꯎꯟꯗ ꯄꯥꯡꯊꯣꯛꯀꯅꯤ ꯍꯥꯏꯅ ꯗꯦꯄꯨꯇꯤ ꯀꯃꯤꯁꯅꯔ ꯍꯥꯟꯅ ꯀꯥꯃꯩꯅ ꯊꯣꯔꯛꯄ ꯆꯦꯔꯣꯜ ꯑꯃꯗ ꯍꯥꯏꯔꯤ꯫ ꯀꯥꯡꯄꯣꯛꯄꯤ ꯖꯤꯂꯥꯗꯁꯨ ꯗꯤꯁꯇ꯭ꯔꯤꯛ ꯑꯦꯗꯃꯤꯅꯤꯁꯇ꯭ꯔꯦꯁꯟꯅ ꯁꯤꯟꯗꯨꯅ ꯃꯣꯛ ꯗ꯭ꯔꯤꯜ ꯑꯃ ꯍꯌꯦꯡ ꯖꯤꯂꯥ ꯑꯁꯤꯗ ꯄꯥꯡꯊꯣꯛꯀꯅꯤ꯫ Republican Party of India, RPI, Athawale Manipur state ꯌꯨꯅꯤꯠꯀꯤ ꯀꯥꯡꯕꯨ ꯑꯃꯅ ꯉꯁꯤ ꯃꯅꯤꯄꯨꯔ ꯔꯥꯖ꯭ꯌꯄꯥꯜ ꯑꯖꯌ ꯀꯨꯃꯥꯔ ꯚꯜꯂꯥꯒ ꯎꯅꯗꯨꯅ ꯃꯤꯇꯩꯕꯨ ꯁꯦꯗ꯭ꯌꯨꯜ ꯇ꯭ꯔꯥꯏꯕ ꯂꯤꯁꯇ ꯆꯜꯍꯟꯅꯕ ꯇꯛꯁꯤꯟꯈ꯭ꯔꯦ꯫ ꯏꯝꯐꯥꯜ ꯔꯥꯖ ꯚꯕꯟꯗ ꯔꯥꯖ꯭ꯌꯄꯥꯜ ꯎꯅꯔꯕ ꯃꯇꯨꯡꯗ ꯄꯥꯎꯃꯤꯁꯤꯡꯗ ꯋꯥ ꯉꯥꯡꯕꯗ RPI ꯑꯊꯋꯥꯂꯦꯒꯤ ꯅꯦꯁꯅꯦꯜ ꯁꯦꯀ꯭ꯔꯦꯇꯔꯤ ꯃꯍꯦꯁꯣꯔ ꯊꯧꯅꯥꯖꯝꯅ ꯍꯥꯏ, ꯕ꯭ꯔꯤꯇꯤꯁꯅ ꯄꯥꯜꯂꯤꯉꯩ ꯃꯇꯝꯗ ꯃꯤꯇꯩ ꯐꯨꯔꯨꯞ ꯑꯁꯤ ꯍꯤꯜ ꯇ꯭ꯔꯥꯏꯕ ꯑꯣꯏꯅ ꯁꯛꯈꯪꯂꯝꯃꯤ꯫ ꯃꯅꯤꯄꯨꯔꯅ ꯚꯥꯔꯠꯇ ꯇꯤꯜꯂꯕ ꯃꯇꯨꯡ ꯏꯪ 1951ꯗ ꯃꯤꯇꯩꯁꯤꯡ ꯑꯁꯤ ꯁꯦꯗ꯭ꯌꯨꯜ ꯇ꯭ꯔꯥꯏꯕ ꯂꯤꯁꯇꯒꯤ ꯂꯧꯊꯣꯛꯈꯤ꯫ ꯃꯇꯝ ꯑꯗꯨꯗꯒꯤ ꯍꯧꯔꯒ ꯍꯧꯖꯤꯛ ꯐꯥꯎꯕ ꯍꯥꯏꯔꯤꯕ ꯐꯨꯔꯨꯞ ꯑꯁꯤ ꯐꯪꯐꯝ ꯊꯣꯛꯄ ꯍꯛ ꯀꯌꯥ ꯐꯪꯗꯅ ꯂꯥꯛꯂꯤ꯫ CPI Manipur ꯁ꯭ꯇꯦꯠ ꯀꯥꯎꯟꯁꯤꯜꯒꯤ ꯅꯨꯃꯤꯠ 3ꯅꯤ ꯆꯠꯊꯒꯗꯕ 24ꯁꯨꯕ CPI state conference ꯉꯁꯤꯗꯒꯤ ꯏꯝꯐꯥꯜ ꯏꯁ ꯖꯤꯂꯥꯒꯤ ꯆꯥꯂꯧꯗ ꯂꯩꯕ ꯃꯣꯏꯔꯥꯡꯊꯦꯝ ꯏꯕꯣꯍꯜ ꯑꯃꯁꯨꯡ ꯑꯊꯣꯛꯄꯝ ꯂꯂꯥ ꯃꯁꯥꯏꯀꯣꯜ ꯏꯔꯥꯕꯣꯠ ꯃꯦꯃꯣꯔꯤꯌꯦꯜ ꯍꯣꯜꯗ ꯍꯧꯈ꯭ꯔꯦ꯫ ꯍꯧꯗꯣꯛꯄꯒꯤ ꯊꯧꯔꯝ ꯑꯗꯨꯗ CPIꯒꯤ ꯁꯦꯟꯇ꯭ꯔꯦꯜ ꯀꯃꯤꯇꯤ ꯃꯅꯤꯄꯨꯔ ꯏꯟꯆꯥꯔꯖ ꯑꯣꯏꯔꯤꯕ ꯄꯜꯂꯕ ꯁꯦꯟꯒꯨꯞꯇꯥ, ꯁ꯭ꯇꯦꯠ ꯀꯟꯇ꯭ꯔꯣꯜ ꯀꯃꯤꯁꯟꯒꯤ ꯆꯤꯌꯥꯔꯃꯦꯟ ꯂꯥꯡꯒꯣꯜ ꯏꯕꯣꯌꯥꯏꯃ, CPI state control member doctor M ꯅꯔꯟꯅꯆꯤꯡꯕ ꯗꯣꯜ ꯑꯁꯤꯒꯤ ꯂꯨꯆꯤꯡꯕ ꯀꯌꯥ ꯁꯔꯨꯛ ꯌꯥꯈꯤ꯫ District Malaria Officer Imphal West, District Health Mission Society Imphal West ꯑꯃꯁꯨꯡ ꯀꯝꯃ꯭ꯌꯨꯅꯤꯇꯤ ꯍꯦꯜꯊ ꯁꯦꯟꯇꯔ ꯈꯨꯝꯕꯣꯡꯅ ꯄꯨꯟꯅ ꯁꯤꯟꯗꯨꯅ ꯅꯦꯁꯅꯦꯜ ꯗꯦꯡꯒꯤ ꯗꯦ 2025ꯒꯤ ꯊꯧꯔꯝ ꯉꯁꯤ ꯏꯝꯐꯥꯜ ꯋꯦꯁꯀꯤ ꯃꯌꯥꯏ ꯀꯣꯏꯕꯤ ꯅꯤꯡꯊꯧꯖꯝ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯒꯤ ꯍꯤꯔꯝꯅ "Stay Clean, Cover Steps to Defeat Dengue" ꯍꯥꯏꯕꯁꯤꯅꯤ꯫ ꯊꯧꯔꯝ ꯑꯗꯨꯗ ꯅꯣꯡꯖꯨ ꯊꯥꯒꯤ ꯃꯇꯝꯗ ꯂꯦꯞꯄ ꯂꯩꯇꯅ ꯍꯦꯟꯒꯠꯂꯛꯂꯤꯕ ꯗꯦꯡꯒꯤ ꯂꯥꯏꯅꯥꯒꯤ ꯃꯇꯥꯡꯗ ꯃꯤꯌꯥꯝꯗ ꯃꯔꯨꯑꯣꯏꯕ ꯋꯥꯐꯝ ꯀꯌꯥ ꯑꯈꯪ ꯑꯍꯩꯁꯤꯡꯅ ꯐꯣꯡꯗꯣꯛꯈꯤ꯫ ꯅꯨꯃꯤꯠ 3ꯅꯤ ꯆꯠꯅ ꯆꯠꯊꯔꯛꯄ ꯄꯥꯎꯃꯥꯏ ꯅꯥꯒꯥ ꯐꯨꯔꯨꯞꯀꯤ ꯅꯥꯠꯀꯤ ꯑꯣꯏꯕ ꯇꯨꯔꯤꯖꯝ ꯐꯦꯁꯇꯤꯚꯦꯜ ꯉꯁꯤ ꯁꯦꯅꯥꯄꯇꯤ ꯖꯤꯂꯥꯒꯤ ꯄꯨꯔꯨꯜ ꯚꯤꯂꯦꯖꯇ ꯂꯣꯏꯁꯤꯟꯈ꯭ꯔꯦ꯫ ꯊꯧꯔꯝ ꯑꯗꯨꯗ ꯀꯦꯅꯤꯅꯤ ꯌꯨꯅꯤꯌꯟ ꯗꯤꯃꯥꯄꯨꯔꯒꯤ ꯑꯦꯗꯚꯥꯏꯖꯔ ꯗꯦꯈꯣ ꯁꯥꯌꯦ ꯅꯦꯈꯥꯅ ꯑꯊꯣꯏꯕ ꯃꯤꯊꯨꯡꯂꯦꯟ ꯑꯣꯏꯈꯤ꯫ ꯊꯧꯔꯝ ꯑꯗꯨꯗ ꯋꯥ ꯉꯥꯡꯕꯗ ꯄꯨꯔꯨꯜ ꯌꯨꯊ ꯑꯦꯟ ꯁ꯭ꯇꯨꯗꯦꯟꯠꯁ ꯑꯣꯔꯒꯅꯥꯏꯖꯦꯁꯟꯒꯤ ꯄ꯭ꯔꯦꯁꯤꯗꯦꯟꯠ ꯅꯥꯗꯥ ꯐ꯭ꯂꯥꯏꯅ ꯍꯥꯏ, ꯐꯦꯁꯇꯤꯚꯦꯜ ꯑꯁꯤ ꯄꯥꯎꯃꯥꯏ ꯅꯥꯒꯥ ꯐꯨꯔꯨꯞꯀꯤ ꯏꯅꯥꯛ ꯈꯨꯜꯂꯕ ꯀꯂꯥ, ꯁꯪꯁꯀ꯭ꯔꯤꯇꯤ ꯑꯃꯗꯤ ꯂꯧꯎ ꯁꯤꯡꯎꯒ ꯃꯔꯤ ꯂꯩꯅꯕ ꯊꯕꯛꯁꯤꯡ ꯍꯦꯟꯅ ꯎꯠꯊꯣꯛꯅꯕ ꯄꯥꯟꯗꯝꯗ ꯄꯥꯡꯊꯣꯛꯄꯅꯤ꯫ ꯐꯦꯁꯇꯤꯚꯦꯜ ꯂꯣꯏꯁꯤꯟꯕꯒꯤ ꯊꯧꯔꯝꯗ ꯇꯣꯉꯥꯟ ꯇꯣꯉꯥꯟꯕ ꯅꯥꯠꯀꯤ ꯑꯣꯏꯕ ꯊꯧꯔꯝꯁꯤꯡꯁꯨ ꯄꯥꯡꯊꯣꯛꯈꯤ꯫ ꯅꯦꯁꯅꯦꯜ ꯏꯟꯗꯦꯟꯖꯔ ꯁ꯭ꯄꯦꯁꯤꯁ ꯗꯦ ꯑꯃꯁꯨꯡ ꯑꯦꯗꯚꯥꯟꯁ ꯋꯥꯔꯜꯗ ꯏꯟꯚꯥꯏꯔꯟꯃꯦꯟꯠ ꯗꯦ 2025ꯒ ꯃꯔꯤ ꯂꯩꯅꯅ ꯉꯁꯤ ꯆꯥꯟꯗꯦꯜꯗ ꯂꯩꯕ ꯕꯦꯇꯥꯂꯤꯌꯟ ꯍꯦꯗꯀ꯭ꯋꯥꯔꯇꯔꯁꯇ ꯂꯝꯗꯝ ꯑꯁꯤꯗꯒꯤ ꯃꯥꯡꯈ꯭ꯔꯒꯗꯕ ꯑꯇꯥꯡꯕ ꯃꯈꯜ ꯎ ꯆꯥꯔꯥ 350 ꯔꯣꯝ ꯊꯥꯈ꯭ꯔꯦ꯫ ꯎ ꯆꯥꯔꯥ ꯊꯥꯕꯒꯤ ꯊꯧꯔꯝ ꯑꯁꯤ ꯅꯦꯁꯅꯦꯜ ꯗꯤꯚꯤꯖꯟ ꯐꯣꯔꯦꯁ ꯑꯣꯐꯤꯁꯥꯔ ꯆꯥꯟꯗꯦꯜ ꯑꯃꯗꯤ 21ꯁꯨꯕ ꯑꯁꯥꯝ ꯔꯥꯏꯐꯜꯁꯅ ꯄꯨꯟꯅ ꯁꯤꯟꯕꯅꯤ꯫ ꯑꯥꯀꯥꯁꯕꯥꯅꯤ ꯏꯝꯐꯥꯜꯗꯒꯤ ꯄꯥꯎ ꯇꯥꯕꯤꯔꯤ꯫ ꯉꯥꯛꯁꯦꯜ ꯃꯟꯇ꯭ꯔꯤ ꯔꯥꯖꯅꯥꯊ ꯁꯤꯡꯅ ꯍꯥꯏꯔꯤ, ꯏꯟꯇꯔꯅꯦꯁꯅꯦꯜ ꯃꯣꯅꯤꯇꯔꯤ ꯐꯟ, IMFꯅ ꯄꯥꯀꯤꯁꯇꯥꯟꯗ ꯁꯦꯜ ꯊꯥꯗꯕꯗ ꯃꯨꯟꯅ ꯋꯥꯈꯜ ꯈꯟꯊꯕꯤꯅꯕ ꯐꯣꯡꯗꯣꯛꯂꯤ꯫ ꯒꯨꯖꯔꯥꯠꯀꯤ ꯚꯨꯖꯇ ꯂꯩꯕ ꯑꯦꯌꯔ ꯐꯣꯔꯁ ꯁ꯭ꯇꯦꯁꯟꯗ ꯑꯦꯌꯔ ꯋꯥꯔꯤꯌꯔꯁꯤꯡꯗ ꯋꯥ ꯉꯥꯡꯕꯗ ꯉꯥꯛꯁꯦꯜ ꯃꯟꯇ꯭ꯔꯤ ꯔꯥꯖꯅꯥꯊ ꯁꯤꯡꯅ ꯍꯥꯏ, IMFꯅ ꯄꯥꯀꯤꯁꯇꯥꯟꯗ ꯊꯥꯗꯔꯤꯕ ꯁꯦꯟꯐꯝ ꯑꯌꯥꯝꯕ ꯄꯥꯀꯤꯁꯇꯥꯟ ꯃꯅꯨꯡꯗ ꯂꯩꯔꯤꯕ ꯇꯦꯔꯣꯔꯤꯁꯁꯤꯡꯒꯤ ꯊꯕꯛ ꯊꯧꯔꯝꯁꯤꯡꯗ ꯁꯤꯖꯤꯟꯅꯩ꯫ ꯄꯥꯀꯤꯁꯇꯥꯟꯗ ꯁꯦꯜ ꯊꯥꯗꯕ ꯍꯥꯏꯕꯁꯤ ꯇꯦꯔꯣꯔꯤꯁꯁꯤꯡ ꯁꯧꯒꯠꯄꯒ ꯆꯞ ꯃꯥꯟꯅꯩ꯫ ꯍꯟꯗꯛꯀꯤ ꯑꯣꯄꯔꯦꯁꯟ ꯁꯤꯟꯗꯨꯔꯗ ꯑꯦꯌꯔ ꯐꯣꯔꯁꯅ ꯂꯧꯈꯤꯕ ꯊꯧꯗꯥꯡꯕꯨ ꯊꯥꯒꯠꯂꯗꯨꯅ ꯁ꯭ꯔꯤ ꯔꯥꯖꯅꯥꯊꯅ ꯍꯥꯏ, ꯃꯁꯤꯅ ꯚꯥꯔꯠ ꯃꯆꯥꯁꯤꯡꯗ ꯆꯥꯎꯊꯣꯛꯆꯕ ꯐꯥꯎꯍꯜꯂꯦ꯫ ꯄꯥꯀꯤꯁꯇꯥꯟꯗ ꯂꯩꯔꯤꯕ ꯇꯦꯔꯣꯔꯤꯁꯁꯤꯡꯒꯤ ꯀꯦꯝꯞꯁꯤꯡ ꯏꯟꯗꯤꯌꯟ ꯑꯦꯌꯔ ꯐꯣꯔꯁꯅ ꯊꯨꯒꯥꯏꯕꯗ ꯃꯤꯅꯤꯠ 33 ꯈꯛꯇꯃꯛ ꯆꯪꯈꯤ꯫ ꯚꯥꯔꯠꯅ ꯆꯠꯊꯈꯤꯕ ꯑꯣꯄꯔꯦꯁꯟ ꯑꯗꯨꯅ ꯇꯦꯔꯣꯔꯤꯖꯝꯒꯤ ꯃꯥꯌꯣꯛꯇ ꯑꯀꯟꯕ ꯄꯥꯎꯖꯦꯜ ꯑꯃ ꯄꯤꯕꯒ ꯂꯣꯏꯅꯅ ꯂꯩꯕꯥꯛ ꯑꯁꯤꯒꯤ ꯃꯤꯂꯤꯇꯔꯤꯒꯤ ꯁꯛꯇꯤ ꯃꯥꯂꯦꯝꯗ ꯎꯠꯊꯣꯛꯄ ꯉꯝꯂꯦ꯫ ꯄꯥꯀꯤꯁꯇꯥꯟꯅ ꯁꯧꯒꯠꯇꯨꯅ ꯆꯠꯊꯔꯤꯕ ꯇꯦꯔꯣꯔꯤꯖꯝꯒꯤ ꯊꯕꯛꯁꯤꯡ ꯃꯥꯂꯦꯝꯒꯤ ꯃꯤꯌꯥꯝꯗ ꯈꯪꯍꯟꯅꯕ ꯇꯣꯉꯥꯟ ꯇꯣꯉꯥꯟꯕ ꯔꯥꯖꯅꯤꯇꯤꯛ ꯗꯜꯁꯤꯡ, MPꯁꯤꯡ ꯑꯃꯗꯤ ꯗꯣꯜꯁꯤꯡꯒꯤ ꯂꯨꯆꯤꯡꯕꯁꯤꯡ ꯌꯥꯎꯕ ꯃꯤꯍꯨꯠ ꯀꯥꯡꯕꯨ ꯑꯃ ꯃꯥꯂꯦꯝꯒꯤ ꯇꯣꯉꯥꯟ ꯇꯣꯉꯥꯟꯕ ꯂꯩꯕꯥꯛꯁꯤꯡꯗ ꯆꯠꯀꯗꯧꯔꯤ꯫ ꯃꯤꯍꯨꯠ ꯀꯥꯡꯕꯨ ꯑꯁꯤꯗ ꯕꯤꯔꯣꯙꯤ ꯁꯔꯀꯥꯔ ꯄꯥꯏꯔꯤꯕ ꯗꯣꯜꯁꯤꯡ, MPꯁꯤꯡ ꯑꯃꯁꯨꯡ ꯂꯨꯆꯤꯡꯕ ꯀꯌꯥ ꯌꯥꯎꯒꯅꯤ꯫ ꯀꯣꯡꯒ꯭ꯔꯦꯁꯀꯤ ꯃꯀꯣꯛ ꯊꯣꯡꯕ ꯂꯨꯆꯤꯡꯕ ꯖꯩꯔꯥꯝ ꯔꯃꯦꯁꯅ ꯅ꯭ꯌꯨ ꯗꯤꯜꯂꯤꯗ ꯄꯥꯎꯃꯤꯁꯤꯡꯗ ꯍꯥꯏ, ꯃꯄꯥꯟ ꯂꯩꯕꯥꯛꯇ ꯆꯠꯀꯗꯧꯔꯤꯕ ꯃꯤꯍꯨꯠ ꯀꯥꯡꯕꯨ ꯑꯁꯤꯗ ꯁꯔꯨꯛ ꯌꯥꯕꯤꯅꯕ ꯀꯦꯟꯗ꯭ꯔꯒꯤ ꯄꯥꯔꯂꯤꯌꯥꯃꯦꯟꯇꯔꯤ ꯑꯦꯐꯤꯌꯔꯁ ꯃꯟꯇ꯭ꯔꯤ ꯀꯤꯔꯦꯟ ꯔꯤꯖꯤꯖꯨꯅ ꯗꯣꯜ ꯑꯁꯤꯒꯤ ꯄ꯭ꯔꯁꯤꯗꯦꯟꯠ ꯃꯥꯂꯤꯛ ꯑꯔꯖꯨꯟ ꯈꯔꯒꯦꯗ ꯍꯥꯏꯔꯛꯂꯦ꯫ ꯈꯣꯡꯊꯥꯡ ꯑꯁꯤ ꯄꯥꯀꯤꯁꯇꯥꯟꯗꯒꯤ ꯍꯧꯔꯛꯂꯤꯕ ꯇꯦꯔꯣꯔꯤꯖꯝꯒꯤ ꯊꯕꯛꯁꯤꯡ ꯑꯁꯤ ꯃꯥꯂꯦꯝꯒꯤ ꯂꯩꯕꯥꯛꯁꯤꯡꯅ ꯍꯦꯟꯅ ꯈꯪꯍꯟꯅꯅꯕ ꯑꯃꯗꯤ ꯚꯥꯔꯠꯅ ꯇꯦꯔꯣꯔꯤꯖꯝꯒꯤ ꯃꯥꯌꯣꯛꯇ ꯃꯇꯝ ꯆꯨꯞꯄꯗ ꯂꯦꯞꯂꯤ ꯍꯥꯏꯕꯗꯨ ꯈꯪꯍꯟꯅꯅꯕꯅꯤ꯫ ꯈꯣꯡꯆꯠ ꯑꯁꯤ ꯃꯊꯪ ꯆꯌꯣꯜꯗꯒꯤ ꯍꯧꯒꯅꯤ ꯍꯥꯏꯔꯤ꯫ ꯔꯥꯁꯇ꯭ꯔꯄꯇꯤ ꯗ꯭ꯔꯧꯄꯗꯤ ꯃꯨꯔꯃꯨꯅ ꯅ꯭ꯌꯨ ꯗꯤꯜꯂꯤꯗ ꯉꯁꯤ 58ꯁꯨꯕ ꯒ꯭ꯌꯥꯟꯄꯤꯊ ꯑꯦꯋꯥꯔꯗ ꯁꯪꯁꯀ꯭ꯔꯤꯠ ꯁ꯭ꯀꯣꯂꯔ ꯖꯒꯠꯒꯨꯔꯨ ꯔꯥꯝꯚꯗ꯭ꯔꯥꯆꯥꯔꯌ ꯑꯃꯁꯨꯡ ꯁꯛꯅꯥꯏꯔꯕ ꯎꯔꯗꯨ ꯀꯕꯤ ꯑꯃꯁꯨꯡ ꯏꯁꯩ ꯃꯌꯦꯛ ꯏꯕ ꯒꯨꯜꯖꯥꯔꯗ ꯈꯨꯠꯁꯤꯟꯅꯈ꯭ꯔꯦ꯫ ꯑꯦꯋꯥꯔꯗ ꯑꯁꯤ ꯁꯛꯅꯥꯏꯔꯕ ꯃꯤꯑꯣꯏꯁꯤꯡ ꯑꯁꯤꯅ ꯁꯥꯍꯤꯇ꯭ꯌꯒꯤ ꯂꯝꯗ ꯊꯣꯏꯗꯣꯛ ꯍꯦꯟꯗꯣꯛꯄ ꯊꯕꯛ ꯇꯧꯕꯒꯤꯗꯃꯛ ꯏꯀꯥꯏ ꯈꯨꯝꯅꯕ ꯎꯠꯇꯨꯅ ꯄꯤꯕꯅꯤ꯫ ꯔꯥꯁꯇ꯭ꯔꯄꯇꯤ ꯗ꯭ꯔꯧꯄꯗꯤ ꯃꯨꯔꯃꯨꯅ ꯁꯥꯍꯤꯇ꯭ꯌꯀꯥꯔ ꯑꯅꯤ ꯑꯗꯨꯗ ꯅꯨꯡꯉꯥꯏꯕ ꯐꯣꯡꯗꯣꯛꯈꯤ꯫ ꯍꯧꯖꯤꯛ ꯁꯥꯟꯅꯕꯒꯤ ꯄꯥꯎ ꯉꯥꯡꯕꯝ ꯑꯃꯨꯈꯣꯝꯕꯗꯒꯤ꯫ ꯑꯣꯏꯅꯥꯝ ꯀꯦꯟꯗ꯭ꯔ ꯀꯥꯡꯈꯨꯠ ꯑꯍꯥꯟꯕ ꯂꯥꯏꯅꯤꯡꯊꯧ ꯁꯅꯥꯃꯍꯤ ꯄ꯭ꯂꯦꯌꯔꯁ ꯃꯦꯃꯣꯔꯤꯌꯦꯜ ꯀꯦꯟꯗ꯭ꯔ ꯋꯥꯏꯁ ꯂꯤꯒ ꯀꯝ ꯅꯣꯛꯑꯥꯎꯠ ꯑꯣꯄꯟ ꯀꯥꯡ ꯇꯨꯔꯅꯥꯃꯦꯟꯠꯀꯤ ꯉꯁꯤ ꯁꯥꯟꯅꯈꯤꯕ ꯁꯦꯃꯤꯐꯥꯏꯅꯦꯜꯗ ꯋꯥꯡꯒꯣꯏ ꯀꯦꯟꯗ꯭ꯔ ꯀꯥꯡꯈꯨꯠꯅ ꯍꯤꯌꯥꯡꯂꯝ ꯀꯦꯟꯗ꯭ꯔ ꯀꯥꯡꯈꯨꯠꯄꯨ ꯄꯥꯟꯖꯜ 23-11ꯗ ꯊꯣꯏꯈ꯭ꯔꯦ꯫ ꯐꯥꯏꯅꯦꯜ ꯃꯦꯆꯇ ꯋꯥꯡꯒꯣꯏ ꯀꯦꯟꯗ꯭ꯔ ꯀꯥꯡꯈꯨꯠ ꯑꯃꯁꯨꯡ ꯑꯣꯏꯅꯥꯝ ꯀꯦꯟꯗ꯭ꯔ ꯀꯥꯡꯈꯨꯠ ꯊꯦꯡꯅꯔꯒꯅꯤ꯫ ꯈꯣꯡꯖꯣꯝ ꯁꯔꯀꯜ ꯚꯦꯇꯔꯥꯟ ꯁ꯭ꯄꯣꯔꯠꯁ ꯑꯣꯔꯒꯅꯥꯏꯖꯦꯁꯟꯅ ꯁꯤꯟꯗꯨꯅ ꯄꯥꯡꯊꯣꯛꯈꯤꯕ VSO trophy ꯂꯩꯕꯥꯛꯀꯤ ꯏꯔꯥꯡꯅ ꯃꯔꯝ ꯑꯣꯏꯗꯨꯅ ꯃꯇꯝ ꯁꯥꯡꯅ ꯂꯦꯞꯇꯨꯅ ꯂꯥꯛꯈꯤꯕ ꯑꯗꯨ ꯊꯥ ꯑꯁꯤꯒꯤ 29ꯗꯒꯤ ꯇꯦꯛꯆꯝ ꯍꯥꯏ ꯁ꯭ꯀꯨꯜ ꯒ꯭ꯔꯥꯎꯟꯗ ꯍꯧꯔꯒꯅꯤ꯫ ꯂꯝꯂꯣꯡ ꯊꯣꯡꯈꯣꯡ ꯑꯥꯔꯇꯤꯐꯤꯁꯤꯌꯦꯜ ꯇꯔꯐ ꯒ꯭ꯔꯥꯎꯟꯗ ꯆꯠꯊꯔꯤꯕ ꯑꯅꯤꯁꯨꯕ ꯄ꯭ꯔꯤꯃꯤꯌꯔ ꯂꯤꯒꯀꯤ ꯉꯁꯤ ꯁꯥꯟꯅꯈꯤꯕ ꯂꯤꯒ ꯃꯦꯆꯇ ꯑꯁꯨꯐꯤ FAꯅ ꯌꯨꯅꯥꯏꯇꯦꯗ ꯆꯥꯟꯗꯦꯜ FCꯕꯨ ꯄꯥꯟꯖꯤꯜ 2-0ꯗ ꯊꯣꯏꯈ꯭ꯔꯦ꯫ 15ꯁꯨꯕ ꯑꯝꯐꯥ ꯁꯤꯅꯤꯌꯔ ꯋꯨꯃꯦꯟ ꯐꯨꯠꯕꯣꯜ ꯂꯤꯒꯀꯤ ꯉꯁꯤ ꯁꯥꯏ ꯒ꯭ꯔꯥꯎꯟ ꯇꯥꯛꯌꯦꯜꯗ ꯁꯥꯟꯅꯈꯤꯕ ꯃꯦꯆꯇ FC ꯏꯝꯐꯥꯜꯅ ꯃꯅꯤꯄꯨꯔ ꯄꯨꯂꯤꯁ ꯁ꯭ꯄꯣꯔꯠꯁ ꯀ꯭ꯂꯕꯄꯨ ꯄꯥꯟꯖꯤꯜ 2-1ꯗ ꯊꯣꯏꯈ꯭ꯔꯦ꯫ ꯇꯔꯨꯛꯁꯨꯕ ꯀꯥꯌꯣ ꯇ꯭ꯔꯣꯐꯤꯒꯤ ꯉꯁꯤ ꯁꯥꯟꯅꯈꯤꯕ ꯃꯦꯆꯇ ꯏꯃꯣꯏꯅꯨ FC ꯀꯨꯝꯕꯤꯅ ꯌꯥꯗꯥ ꯀꯥꯡꯁꯣꯏꯕꯤ ꯃꯄꯥꯜꯕꯨ ꯄꯥꯟꯖꯤꯜ 7-4ꯗ ꯊꯣꯏꯈ꯭ꯔꯦ꯫ ꯑꯇꯣꯞꯄ ꯃꯦꯆꯁꯤꯡꯗ LYA FC ꯋꯥꯉꯨꯅ ꯀꯥꯌꯣ FC ꯀꯨꯝꯕꯤꯕꯨ ꯄꯥꯟꯖꯤꯜ 7-2ꯗ, ꯁꯥꯝ ꯀꯨꯝꯕꯤꯅ ꯁꯨꯖꯤꯠ FCꯕꯨ ꯄꯥꯟꯖꯤꯜ 7-2ꯗ ꯊꯣꯏꯈꯤ꯫ ꯁꯥꯎꯊ ꯑꯦꯁꯤꯌꯥꯟ ꯐꯨꯠꯕꯣꯜ ꯐꯦꯗꯔꯦꯁꯟꯅ ꯁꯤꯟꯕ ꯑꯟꯗꯔ 19 ꯆꯦꯝꯄꯤꯌꯟꯁꯤꯞꯀꯤ ꯁꯦꯃꯤ ꯐꯥꯏꯅꯦꯜꯗ ꯚꯥꯔꯠ ꯑꯃꯗꯤ ꯃꯣꯜꯗꯤꯚ ꯍꯧꯖꯤꯛ ꯉꯥꯏꯍꯥꯛꯀꯤ ꯃꯃꯥꯡ ꯄꯨꯡ 7:30ꯗꯒꯤ ꯑꯔꯨꯅꯥꯆꯜ ꯄ꯭ꯔꯗꯦꯁꯀꯤ ꯒꯣꯜꯗꯟ ꯖꯨꯕꯤꯂꯤ ꯁ꯭ꯇꯦꯗꯤꯌꯝꯗ ꯁꯥꯟꯅꯕ ꯍꯧꯈ꯭ꯔꯦ꯫ ꯚꯥꯔꯠꯅ ꯌꯨꯝꯕꯨ ꯑꯣꯏꯗꯨꯅ ꯆꯠꯊꯔꯤꯕ ꯇꯔꯦꯠꯁꯨꯕ ꯑꯦꯗꯤꯁꯟ ꯑꯁꯤꯗ ꯂꯩꯕꯥꯛ ꯑꯁꯤꯒꯤ ꯇꯤꯝꯗ ꯃꯅꯤꯄꯨꯔꯗꯒꯤ ꯑꯍꯩꯕꯝ ꯁꯨꯔꯠ, ꯇꯈꯦꯜꯂꯝꯕꯝ ꯚꯨꯁꯟ, ꯊꯣꯛꯆꯣꯝ ꯃꯥꯂꯦꯝꯉꯥꯟꯕ, ꯕ꯭ꯔꯍ꯭ꯃꯆꯥꯔꯤꯃꯌꯨꯝ ꯁꯨꯃꯤꯠ ꯁꯔꯃ, ꯊꯥꯡꯖꯝ ꯔꯣꯁꯟ, ꯊꯥꯡꯖꯝ ꯗꯦꯅꯤ, ꯅꯤꯡꯊꯧꯈꯣꯡꯖꯝ ꯔꯤꯁꯤ, ꯑꯍꯣꯡꯁꯥꯡꯕꯝ ꯁ꯭ꯌꯥꯝꯁꯟ, ꯂꯥꯏꯔꯦꯟꯖꯝ ꯚꯥꯔꯠ ꯑꯃꯁꯨꯡ ꯆꯐꯥꯃꯌꯨꯝ ꯔꯣꯍꯦꯟ ꯁꯔꯨꯛ ꯌꯥꯔꯤ꯫ ꯃꯦꯆ ꯑꯁꯤ ꯌꯨꯇ꯭ꯌꯨꯕꯇ ꯂꯥꯏꯚ ꯁ꯭ꯇ꯭ꯔꯤꯃꯤꯡꯗ ꯌꯦꯡꯕ ꯌꯥꯒꯅꯤ꯫ ꯊꯥꯔ MNC Men's Under 19 One Day Trophyꯒꯤ ꯉꯁꯤ ꯁꯥꯟꯅꯈꯤꯕ ꯃꯦꯆꯇ RCA ꯂꯤꯂꯣꯡꯅ PTRC ꯄꯥꯠꯁꯣꯏ ꯄꯥꯔꯠ 4ꯕꯨ ꯔꯟ 77ꯇ ꯊꯣꯏꯈ꯭ꯔꯦ꯫ ꯃꯥꯂꯦꯁꯤꯌꯥꯒꯤ ꯀ꯭ꯋꯥꯂꯥꯂꯝꯄꯨꯔꯗ ꯆꯠꯊꯔꯤꯕ ꯁꯦꯄꯥꯛ ꯇꯥꯀ꯭ꯔꯧ ꯑꯦꯁꯤꯌꯥꯟ ꯀꯞ 2025ꯒꯤ ꯐꯥꯏꯅꯦꯜꯗ ꯚꯥꯔꯠ ꯑꯃꯁꯨꯡ ꯊꯥꯏꯂꯦꯟ ꯊꯦꯡꯅꯔꯒꯅꯤ꯫ ꯉꯁꯤ ꯁꯥꯟꯅꯈꯤꯕ ꯁꯦꯃꯤ ꯐꯥꯏꯅꯦꯜ ꯃꯦꯆꯇ ꯚꯥꯔꯠꯅ ꯆꯤꯅꯥꯕꯨ ꯁꯦꯠ 3-0ꯗ ꯊꯣꯏꯈꯤ꯫ ꯚꯥꯔꯠꯀꯤ ꯇꯤꯝꯗ ꯃꯅꯤꯄꯨꯔꯒꯤ ꯑꯦꯂꯥꯡꯕꯝ ꯂꯣꯈꯣꯟ, ꯈꯨꯟꯅꯥꯏꯖꯝ ꯍꯣꯂꯦꯟꯗ꯭ꯔꯣ, ꯋꯥꯍꯦꯡꯕꯝ ꯍꯦꯅꯔꯤ, ꯁꯣꯔꯣꯛꯈꯥꯏꯕꯝ ꯃꯥꯂꯦꯝꯉꯥꯟꯕ ꯑꯃꯗꯤ ꯌꯨꯝꯅꯥꯝ ꯑꯀꯥꯁ ꯌꯥꯎꯔꯤ꯫ ꯒꯣꯔꯥꯅꯤ꯫ ꯊꯥꯒꯠꯆꯔꯤ ꯑꯃꯨꯈꯣꯝꯕ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯑꯁꯥꯝ ꯔꯥꯏꯐꯜꯁꯅ ꯍꯥꯏꯔꯤ, ꯆꯥꯟꯗꯦꯜ ꯖꯤꯂꯥꯒꯤ ꯅ꯭ꯌꯨ ꯁꯣꯝꯇꯥꯜꯗ ꯅꯣꯡꯃꯩ ꯀꯥꯞꯅꯕꯒꯤ ꯊꯧꯗꯣꯛꯇ ꯁꯤꯈꯤꯕ ꯃꯤꯂꯤꯇꯦꯟꯠꯁꯤꯡ ꯀ꯭ꯔꯣꯁ ꯕꯣꯔꯗꯔ ꯏꯟꯁꯔꯖꯦꯟꯁꯤꯒꯤ ꯊꯕꯛꯁꯤꯡꯗ ꯆꯦꯟꯅꯕꯁꯤꯡꯅꯤ, ꯃꯁꯛ ꯃꯃꯤꯡ ꯈꯪꯅꯕ ꯍꯣꯠꯅꯔꯤ꯫ ꯃꯅꯤꯄꯨꯔ ꯁ꯭ꯇꯦꯠ ꯀꯃꯤꯁꯟ ꯐꯣꯔ ꯋꯤꯃꯦꯟꯒꯤ ꯆꯦꯌꯔꯄꯔꯁꯟꯅ ꯍꯥꯏꯔꯤ, ꯅꯨꯄꯤꯁꯤꯡꯅ ꯁꯪꯕꯤꯙꯥꯟꯅ ꯄꯤꯔꯤꯕ ꯍꯛꯁꯤꯡ ꯑꯗꯨ ꯅꯤꯡꯊꯤꯅ ꯈꯪꯕꯒꯤ ꯇꯉꯥꯏꯐꯗꯕ ꯂꯩ꯫ ꯑꯣꯄꯔꯦꯁꯟ ꯑꯚ꯭ꯌꯥꯁꯀꯤ ꯃꯈꯥꯗ ꯇꯣꯉꯥꯟ ꯇꯣꯉꯥꯟꯕ ꯖꯤꯂꯥꯁꯤꯡꯗ ꯁꯤꯚꯤꯜ ꯗꯤꯐꯦꯟꯁ ꯃꯣꯛ ꯗ꯭ꯔꯤꯜ ꯄꯥꯡꯊꯣꯛꯅꯔꯤ꯫ ꯏꯟꯇꯔꯅꯦꯁꯅꯦꯜ ꯃꯣꯅꯤꯇꯔꯤ ꯐꯟꯗꯅ ꯄꯥꯀꯤꯁꯇꯥꯟꯗ ꯁꯦꯜ ꯊꯥꯗꯕꯗ ꯃꯨꯟꯅ ꯋꯥꯈꯜ ꯈꯟꯊꯕꯤꯅꯕ ꯚꯥꯔꯠꯅ ꯍꯥꯏꯔꯤ ꯑꯃꯁꯨꯡ ꯄꯥꯀꯤꯁꯇꯥꯟꯅ ꯁꯧꯒꯠꯇꯨꯅ ꯆꯠꯊꯔꯤꯕ ꯇꯦꯔꯣꯔꯤꯖꯝꯒꯤ ꯊꯕꯛꯁꯤꯡ ꯃꯥꯂꯦꯝꯒꯤ ꯃꯤꯌꯥꯝꯗ ꯈꯪꯍꯟꯅꯕ ꯔꯥꯖꯅꯤꯇꯤ ꯗꯜꯁꯤꯡꯒꯤ ꯃꯤꯍꯨꯠ ꯀꯥꯡꯕꯨ ꯑꯃꯅ ꯇꯣꯉꯥꯟ ꯇꯣꯉꯥꯟꯕ ꯂꯩꯕꯥꯛꯁꯤꯡꯗ ꯆꯠꯀꯗꯧꯔꯤ꯫ ꯄꯥꯎ ꯂꯣꯏꯖꯔꯦ꯫